Matamgi Manipuri Wari channel asibu tabiriba khwai pumnamakpu taramna okjeri. Ngasi sumahausango my Chubby Girl taruk suba tangkak amok puduna lakjeri. Mayam punna taminarasi. Chingsang sauna chinglay de magingli. Chinglay de duga khangmanate. Migi masanan krabanu pa machadogi makut khunam duda magi manap matin mayam do desilami. Adudagi hendukdana migi nana licharakliba denim jacket duda so desilakli. Hik lang na sukapli. Sang na suming lambadagi chingsang nukninga paurakli. Chinglay maong duda. Adubo manokti makut na wana puketagi handkerchief do lauthoraklaga chinglay da piri. Chinglay di pambom duda khudom bina kakkakat thilakli. Chinglay sutap na yinglakli. Chingsang makuda pariba handkerchief do chinglay da pirakpado ubada chinglay haujiktada gyan lakduna mana pariba chingsangi makutuda amuk geng chingsang da amuk geng tawri. Ikaibana suloiri jairakadra haina supakali. Adudagi maray latli ga tawarduna. Soibade jairakanu ko mi mamangdadi horen ko na jayu. Handakti chingsang chinglay gi nakong mayada jangsilaklaga nukmi nason pik na haraklami. Si, handkerchief sana tayo ay kaysa jayrui. Chinglay, sorma pi masan na hondoraklaga handkerchief do lawri. Chingsang sa chinglay na paisaliba makoto pa chingsing getaw baga chinglay na hena jena paisalak na harakli. Ngay ko. Handkerchief do na chingsangi makoto tayo pirakli. Chingsang so nungsina chinglay gi mataw do bayangli. Makoy na tawrin basing ado chinglay ga thangna na phamlibi tingkidi film do da pukning chungna yengkibana karisu khangnamdi. Adubu chingsanga thangna na phamliba mamit mana singba yajiti film yengbagi mahod amamba marak duda mayik singba singda boy mamit mana chungthoku makai ani dugi mataw dubu yengli. Ngayhaki matung film do suloyer duna makoy shu hanna bathoraknari. Yajiti ngasagi mataw singdo ningsing laga nokningbana yandri adubu manokti khangjilli. Panawana khangjilabaso nokningbagi mamidi maithongda tari. Yajit ki masak do ubada malkalamna. Kainoy bo nang tawriduna. Yajit kari su tawdu basanduna. Ay kitawruge. Jana do makhataragli malkalamdo. Nokmi ga tawridu bhaiwane. Handakti yajit nokningbadu phajin mangamdaduna lambi duda kannek da nokthoragli. Jatminari basingdo dungda mangda jatpoy bana yajita loini ingdikli soyen sanana. Kainong nang bayarge. Yajit nok padilepti ando buyaw di haibago mangagdo di hairakli chingsang na. Minay ko. Yahen bada mo aduni pakti yamna. Yajit nok padilep lito na. Ay naw jignog di sige maram hairadi mi kay bayong nani ko. Mahal kalam na. Yari bo wa pa na yadri yumyong na bachalasi. Kamba na so. Aduni yajit na hairak tok sulaitri. Pinky na. Asing ba yajit se haidokan da ba niyamna. Yajit no kinuki. Hoise. Asum na makuisyo mayum da halaknari. Living room da famdana lirum baluhen ba manaw ba suyen sana halakba uba da hairaklambi. Halabra sana. Awyambo. Asing hain na suyen sana so mabungi managda jang sanda na pamtay. Ay na sumanat ko ba halina pangayar ni haiduna patabatabag torpo diyari ko. Suyen sana nukfit tawraga. Tawri yambo. Luhen ba sor masang hondoraklaga dabna hairakli. Ima sinadraga pabong makoy anigi marakta amalay jaramlabadi nungay jaramgadawani. Sayen sana sutapna. Nungay ni. Adubo ay gidi yambong na pong namang ni. Yambong nirambagini. Ay ngasi mirakting mo ngamri basi. Nang buwa pa ba matik jaba mi mo hen bay base nang yambong iwasag ni. Ima siga pabong gana akoy aningi karisuwat handada tambiramli bani. Adubo ay koy madu ba yadi. Isana hona jadona pabung hoina aikoigi damakta watanaba thambiramliba asigom aikoigi chai sugiso thambangam nabu hanagadawani. Ado yamba kainom haigene. Hayo. Soyen sanadu nokmi. Yambong saw jikti matik jare apaba doctor amna soire. Aduna time sida pushilo odana. Manang nupagi wanduda luhen badu nokduduna. Hayang waina tamsina thinaga tawdi kamain tawdeba. Item si sunandadi yampai kaino. Engona ka shuti na tawri yambo. Luhen bado konjal thok na noklagli. Chinglay mayam hege obaga magi kadam na jinsilaklega kagi thongdo lonsili. Adudagi dressing table mamangda lepduna masagi sabana do yengjari. Sumyeng lambadagi machina tapna solagli.
ꯑꯩꯒꯤ ꯑꯣꯏꯔꯤꯕ ꯐꯤꯕꯝꯁꯤꯗ ꯑꯩꯕꯨ ꯊꯃꯣꯏ ꯁꯦꯡꯅ ꯅꯨꯡꯁꯤꯕꯤꯕ ꯉꯝꯕ ꯃꯤꯁꯛꯇꯣ ꯂꯥꯛꯂꯕ ꯃꯇꯝ ꯑꯗꯨꯗ ꯁꯣꯏꯗꯅ ꯑꯩ ꯐꯖꯕꯤ ꯑꯃ ꯑꯣꯏꯕ ꯉꯝꯅꯕ ꯍꯣꯠꯅꯒꯅꯤꯗ. ꯑꯗꯨꯒꯗꯤ ꯉꯁꯥꯏ ꯃꯥꯅ ꯆꯤꯡꯁꯥꯡꯅ ꯇꯧꯈꯤꯕꯗꯣ ꯑꯃꯨꯛ ꯅꯤꯡꯁꯤꯡꯂꯛꯇꯨꯅ ꯅꯣꯛꯐꯦꯠ ꯇꯧꯅ ꯁꯣꯟꯂꯛꯂꯤ. ꯀꯩꯒꯤꯅꯣ ꯉꯁꯤ ꯑꯗꯨꯒꯤ ꯀꯊꯥ ꯀꯔꯦꯡꯅꯕ ꯃꯤ ꯎꯁꯤꯠꯇꯕ ꯅꯝꯕꯔ 1ꯗꯨꯅ ꯑꯩꯅ ꯅꯞꯁꯤꯟꯕꯗ ꯆꯩꯔꯛꯇ꯭ꯔꯤꯗꯨꯕꯣ? ꯅꯠꯇꯦ, ꯃꯥꯏꯗꯨꯕꯨ ꯑꯩ ꯅꯨꯡꯁꯤꯕꯩ ꯆꯩꯗ꯭ꯔꯤꯖꯥꯠꯂꯣ? ꯃꯀꯣꯛꯇꯣ ꯑꯃꯨꯛ ꯐꯠ ꯐꯠ ꯍꯥꯏꯗꯨꯅ ꯅꯠꯇꯦ ꯑꯣꯏꯕ ꯌꯥꯔꯣꯏꯗꯕ ꯋꯥꯈꯜꯁꯦ ꯑꯩꯅ ꯀꯩꯒꯤ ꯈꯜꯂꯤꯅꯣꯕꯁꯦ? ꯃꯥꯅꯒ ꯑꯩ ꯅꯨꯡꯁꯤꯕ ꯀꯥꯏꯁꯤꯗꯤ ꯑꯣꯏꯊꯣꯛꯂꯔꯣꯏꯗꯕꯅꯤ. ꯑꯗꯨꯗꯒꯤ ꯑꯃꯨꯛ ꯃꯥꯅ ꯌꯥꯜꯂꯤꯕ ꯕꯦꯒꯇꯨꯗꯒꯤ ꯉꯁꯥꯏ ꯆꯤꯡꯁꯥꯡꯅ ꯄꯤꯔꯛꯈꯤꯕ ꯍꯦꯡꯒꯔꯆꯤꯞꯇꯨ ꯄꯨꯊꯣꯛꯇꯨꯅ ꯉꯥꯏꯍꯥꯛ ꯌꯦꯡꯂꯤ. ꯌꯦꯡꯅ ꯇꯞꯂꯞꯅ ꯁꯣꯜꯂꯛꯂꯤ. ꯁꯤꯒꯗꯤ ꯑꯅꯤ ꯁꯨꯔꯦꯅꯦ. ꯁꯣꯝꯗꯅ ꯆꯤꯡꯁꯥꯡ ꯍꯜꯂꯛꯄꯒ ꯃꯁꯥ ꯃꯎ ꯁꯦꯡꯗꯣꯛꯄ ꯂꯣꯏꯔꯗꯨꯅ ꯕꯦꯜꯀꯣꯅꯤ ꯂꯣꯝꯗ ꯊꯧꯔꯛꯇꯨꯅ ꯂꯩꯔꯤꯕ ꯁ꯭ꯋꯤꯡ ꯆꯤꯌꯔꯗꯨꯗ ꯐꯝꯗꯨꯅ ꯉꯥꯊꯔꯤ. ꯁꯨꯝ ꯐꯝꯂꯝꯕꯗꯒꯤ ꯃꯈꯨꯠ ꯈꯨꯅꯝꯗꯨ ꯊꯥꯡꯒꯠꯇꯨꯅ ꯌꯦꯡꯖꯩ. ꯌꯦꯡꯅ ꯃꯕꯨꯛꯅꯤꯡꯗꯁꯨ ꯁꯣꯟꯖꯔꯛꯂꯤ. ꯅꯨꯡꯁꯤꯕꯒꯤ ꯃꯐꯝꯗ ꯍꯪꯒꯣꯏꯖꯕ ꯇꯨꯀꯠꯆꯕ ꯂꯩꯇꯦ ꯍꯥꯏꯅꯔꯤꯕꯗꯣ ꯆꯨꯝꯕ ꯇꯥꯏ. ꯑꯁꯨꯛ ꯌꯥꯝꯅ ꯍꯪꯒꯣꯏꯒꯟꯈ꯭ꯔꯕ ꯎꯐꯨꯜ ꯃꯔꯤꯛ ꯑꯃ ꯄꯛꯄꯗ ꯑꯁꯥꯎꯕ ꯑꯣꯠꯄ ꯑꯩꯅ ꯉꯁꯤꯗꯤ ꯃꯥꯒꯤ ꯃꯅꯞ ꯃꯇꯤꯟ ꯇꯩꯔꯗꯨ ꯐꯥꯎꯕ ꯑꯁꯥꯎꯕ ꯑꯣꯠꯄꯒꯤ ꯃꯍꯨꯠ ꯅꯣꯛꯐꯦꯠ ꯇꯧꯅ ꯌꯦꯡꯖꯈꯤꯕ. ꯑꯩꯒꯤ ꯄꯨꯟꯁꯤꯒꯤ ꯋꯥꯔꯤꯗ ꯀꯥꯎꯕ ꯉꯝꯂꯔꯣꯏꯗꯕ ꯇꯥꯡꯀꯛ ꯑꯃ ꯁꯣꯏꯍꯟꯈ꯭ꯔꯦ ꯉꯁꯤꯗꯤ ꯃꯥꯒꯤ ꯏꯆꯝ ꯆꯝꯖꯕꯤ ꯃꯇꯧꯗꯨꯗ. ꯇꯟꯖꯥꯗꯨꯗ ꯃꯥꯒꯤ ꯃꯣꯕꯥꯏꯜꯒꯤ ꯔꯤꯡ ꯃꯈꯣꯜ ꯂꯥꯛꯄꯗꯨꯗ ꯈꯜꯂꯝꯂꯤꯕ ꯋꯥꯈꯜ ꯑꯗꯨꯗꯒꯤ ꯅꯥꯊꯩꯔꯛꯇꯨꯅ ꯇꯞꯅ ꯍꯧꯒꯠꯂꯛꯂꯤ ꯆꯤꯡꯁꯥꯡ. ꯀꯥꯗ ꯆꯪꯂꯛꯇꯨꯅ ꯐꯃꯨꯡꯗ ꯂꯩꯔꯤꯕ ꯃꯣꯕꯥꯏꯜꯗꯨ ꯄꯥꯏꯈꯠꯇꯨꯅ ꯀꯣꯜ ꯇꯧꯔꯛꯂꯤꯕꯗꯨ ꯀꯅꯥꯅꯣ ꯍꯥꯏꯅ ꯌꯦꯡꯂꯤ. ꯌꯥꯏꯆꯤꯠꯀꯤ ꯑꯣꯏꯔꯝꯕꯗꯨꯗ ꯁꯠ ꯑꯗꯨꯝ ꯄꯥꯏꯈꯠꯂꯤ. ꯍꯜꯂꯣ. ꯑꯁꯣꯝꯗꯒꯤ ꯌꯥꯏꯆꯤꯠꯅ ꯅꯌꯨꯝ ꯌꯧꯔꯕꯣ? ꯋꯥꯍꯪꯗꯨꯗꯤ ꯑꯩꯅ ꯍꯪꯗꯣꯏ ꯑꯣꯏꯔꯝꯅꯤ. ꯌꯥꯔꯦꯁꯦ, ꯀꯩꯅꯣꯝ ꯍꯪꯒꯦ. ꯀꯩꯅꯣ ꯍꯪꯉꯣ. ꯉꯁꯥꯏ ꯍꯪꯗꯧꯁꯨ ꯃꯤ ꯃꯃꯥꯡꯗꯨꯗ ꯐꯖꯗ꯭ꯔꯕ? ꯋꯥꯗꯣ ꯀꯣꯏꯊꯣꯛ ꯂꯩꯔꯅꯨ. ꯍꯪꯗꯧ ꯑꯣꯏꯔꯗꯤꯅꯦ ꯀꯣꯛ ꯍꯪꯉꯣ. ꯌꯥꯏꯆꯤꯠꯇꯨ ꯅꯣꯛꯈꯤꯒ ꯇꯧꯔꯒ ꯉꯁꯥꯏ ꯆꯕꯤ ꯒꯔꯜꯗꯨꯒ ꯅꯈꯨꯠꯀ ꯄꯥꯏꯅꯩꯗꯨ ꯀꯩꯗꯧꯔꯤꯅꯣ? ꯌꯥꯏꯆꯤꯠꯀꯤ ꯋꯥꯍꯩꯗꯨ ꯇꯥꯕꯗꯨꯗ ꯆꯤꯡꯁꯥꯡ ꯇꯞꯂꯞꯅ ꯁꯣꯟꯖꯩ. ꯅꯪꯅ ꯃꯤꯒꯤ ꯑꯆꯦꯠ ꯑꯈꯣꯝ ꯎꯈꯤꯕꯁꯤꯅ? ꯃꯥꯅ ꯇꯞꯅ ꯁꯣꯟꯕ ꯑꯣꯏꯔꯕꯁꯨ ꯌꯥꯏꯆꯤꯠꯅ ꯏꯁꯤꯡ ꯁꯤꯡꯅ ꯇꯥꯔꯗꯨꯅ ꯑꯗꯨ ꯍꯪꯕ ꯅꯠꯇꯦ, ꯀꯩꯗꯧꯔꯤꯅꯣ ꯍꯪꯕꯅꯦ. ꯆꯤꯡꯁꯥꯡ ꯁꯧꯔꯥꯡꯅꯅ ꯅꯇꯨ ꯇꯧꯔꯤꯕ? ꯁꯧꯁꯤꯟꯅꯕꯅꯗꯤ ꯌꯥꯔꯣꯏꯗ. ꯆꯤꯡꯁꯥꯡ ꯚꯥꯞ ꯑꯣꯏꯍꯧꯗꯗꯨꯅ ꯈꯪꯉꯥꯏ ꯍꯥꯏꯗꯣꯛꯈꯤ. ꯍꯣ, ꯃꯅꯞ ꯃꯇꯤꯟ ꯂꯩꯁꯤ ꯂꯩꯕ? ꯋꯥꯍꯩꯗꯨ ꯇꯥꯕꯗꯨꯗ ꯌꯥꯏꯆꯤꯠꯇꯨ ꯐꯥꯛ ꯅꯣꯛꯊꯣꯔꯛꯏ. ꯆꯤꯡꯁꯥꯡ ꯍꯥꯏꯗꯣꯛꯈ꯭ꯔꯤꯕ ꯋꯥꯗꯨ ꯁꯣꯏꯔꯦ ꯈꯪꯂꯗꯨꯅ ꯈꯪꯉꯥꯏ ꯑꯃꯨꯛ ꯍꯥꯏꯔꯛꯏ. ꯅꯠꯇꯦ, ꯇꯩꯁꯤꯟꯗꯦ. ꯈꯪꯖꯔꯤꯕꯣ. ꯑꯗꯣ ꯃꯁꯛ ꯃꯇꯧ ꯐꯖꯕꯁꯨ ꯅꯠꯇꯕ ꯑꯅꯣꯏꯕꯤ ꯌꯦꯡꯕꯗ ꯐꯤꯕꯝ ꯀꯥꯏꯕ ꯅꯨꯄꯤꯗꯨꯅ ꯃꯅꯞ ꯇꯩꯁꯤꯜꯂꯛꯑꯒ ꯅꯪꯅ ꯇꯨꯃꯤꯟ ꯂꯩꯔꯤꯅꯦꯕ? ꯑꯁꯤ ꯍꯥꯏꯗꯨꯅ ꯀꯟꯅ ꯍꯦꯛꯇ ꯅꯣꯛꯈꯠꯂꯛꯂꯤ ꯌꯥꯏꯆꯤꯠꯇꯨ. ꯆꯤꯡꯁꯥꯡꯁꯨ ꯏꯀꯥꯏꯕ ꯈꯖꯤꯛ ꯐꯥꯎꯔꯗꯨꯅ ꯏꯁꯧꯑꯣꯏ ꯀꯩꯑꯣꯏ ꯍꯥꯏꯔꯛꯂꯤ. ꯂꯩꯔꯒ ꯇꯧꯔꯒꯦ? ꯀꯩꯁꯨ ꯇꯧꯗꯦꯗ, ꯉꯛꯄ ꯐꯥꯎꯕꯩ ꯋꯥꯅꯤ. ꯅꯠꯇꯦ, ꯀꯩꯅꯣ ꯃꯤ ꯉꯁꯤꯁꯤꯕꯣ? ꯅꯨꯃꯤꯠꯁꯦ ꯀꯗꯣꯝꯗꯒꯤ ꯊꯣꯛꯈꯤꯒꯦ? ꯅꯌꯥꯒ ꯍꯦꯟꯒꯠꯂꯛꯀꯅꯣ, ꯇꯥꯅꯤꯡꯗꯦꯀꯣ. ꯌꯥꯏꯆꯤꯠ ꯍꯟꯗꯦ ꯅꯣꯛꯈꯤ ꯀꯔꯦꯝꯅꯔꯛꯂꯤ. ꯋꯥꯒꯗꯨ ꯆꯤꯡꯗꯨꯅ ꯍꯥꯏꯔꯛꯂꯝꯃꯤ. ꯆꯤꯡꯁꯥꯡ ꯉꯥꯟꯕꯧ, ꯄꯨꯝꯂꯣꯏ ꯂꯣꯏꯔꯦꯀꯣ ꯑꯩꯒꯤ ꯇꯧꯁꯦ. ꯆꯤꯡꯁꯥꯡꯁꯨ ꯍꯧꯖꯤꯛꯇꯗ ꯅꯣꯛꯂꯒ ꯍꯥꯏꯔꯛꯂꯤ. ꯊꯣꯔꯥꯕꯤ ꯃꯆꯥꯁꯤꯗꯤ. ꯌꯥꯏꯆꯤꯠ ꯍꯟꯗꯛꯇꯤ ꯅꯣꯛꯄꯗꯨ ꯂꯦꯞꯇꯨꯅ ꯒ꯭ꯌꯥꯟ ꯇꯥꯅ ꯍꯥꯏꯔꯛꯂꯤ. ꯉꯁꯤ ꯃꯤꯅ ꯃꯅꯞ ꯃꯇꯤꯟ ꯇꯩꯁꯤꯜꯂ ꯐꯥꯎꯕ ꯆꯩꯔꯝꯗ꯭ꯔꯤꯁꯤꯅꯦ ꯑꯩꯅ ꯉꯛꯏꯁꯦ. ꯈꯪꯗꯦ ꯚꯥꯏ, ꯑꯩ ꯃꯉꯣꯟꯗ ꯆꯩꯕ ꯉꯝꯗꯦ. ꯑꯗꯨꯒ ꯀꯔꯤꯒꯨꯝꯕ ꯉꯁꯤ ꯃꯥꯅ ꯇꯧꯔꯤꯕ ꯊꯕꯛꯇꯣ ꯑꯇꯣꯞꯄ ꯃꯤ ꯑꯃꯅ ꯇꯧꯔꯛꯄ ꯑꯣꯏꯔꯝꯃꯗꯤ ꯁꯣꯏꯗꯅ ꯆꯤꯡꯁꯥꯡꯒꯤ ꯃꯒꯨꯟ ꯈꯪꯍꯜꯂꯝꯒꯗꯕꯅꯤ. ꯑꯗꯨꯕꯨ ꯃꯉꯣꯟꯗꯗꯤ ꯑꯩ ꯁꯥꯎꯕ ꯉꯝꯗꯦ. ꯅꯠꯇꯦ, ꯅꯪꯒꯤꯁꯦ ꯃꯥ ꯅꯨꯡꯁꯤꯔꯛꯏꯕ ꯀꯥꯏꯗꯨꯔꯣ? ꯁꯤꯕꯨ ꯅꯨꯡꯁꯤꯕ ꯀꯧꯗꯣꯔꯤꯕ꯭ꯔꯣ? ꯅꯨꯡꯁꯤꯔꯗꯤ ꯐꯣꯡꯗꯣꯛ ꯍꯧꯁꯤꯗ ꯂꯩꯌꯦ. ꯀꯥꯏꯗꯦꯅꯣꯗ, ꯑꯩꯈꯣꯏ ꯌꯥꯝ ꯑꯉꯥꯡ ꯑꯣꯏꯔꯤ. ꯍꯥꯏꯔꯤꯁꯤꯅꯗꯤ ꯅꯪ ꯅꯨꯡꯗꯤ ꯅꯨꯡꯁꯤꯔꯁꯤꯅꯤꯅꯦ. ꯆꯤꯡꯁꯥꯡ ꯌꯥꯏꯆꯤꯠꯅ ꯍꯪꯂꯤꯕ ꯋꯥꯍꯪꯗꯨꯒꯤ ꯄꯥꯎꯈꯨꯝ ꯄꯤꯕꯒꯤ ꯃꯍꯨꯠ ꯃꯥꯅ ꯊꯣꯛꯄ ꯑꯃ ꯍꯥꯏꯔꯛꯂꯤ. ꯀꯅꯥꯝꯇꯗ ꯍꯥꯏꯗꯣꯛꯀꯅꯨꯀꯣ ꯃꯁꯤ ꯋꯥꯔꯤꯁꯦ. ꯍꯣꯏꯍꯦ, ꯃꯤꯅ ꯍꯪꯕꯗꯤ ꯈꯨꯝꯗꯦ. ꯆꯤꯡꯁꯥꯡꯗꯨ ꯅꯣꯛꯈꯤ. ꯑꯩꯒꯤꯁꯦ ꯃꯥꯕꯨ ꯅꯨꯡꯁꯤꯕ ꯁꯣꯏꯗꯅ ꯑꯣꯏꯒꯅꯤ. ꯑꯗꯨꯕꯨ ꯃꯐꯝꯗ ꯇꯔꯥꯏꯗꯤ ꯍꯥꯏꯅꯤꯡꯗꯦ. ꯃꯒꯨꯟ ꯂꯩꯅ ꯍꯥꯏꯅꯤꯡꯉꯤ. ꯑꯗꯨꯒ ꯅꯨꯡꯁꯤꯕꯁꯨ ꯃꯃꯜ ꯋꯥꯡꯅ ꯊꯝꯅꯤꯡꯉꯤ ꯑꯩꯗꯤ. ꯁꯤꯌꯥ, ꯑꯉꯥꯡ ꯑꯣꯏꯔꯤꯗꯤ ꯍꯥꯏ, ꯑꯗꯨꯕꯨ ꯅꯨꯡꯁꯤꯕꯩ ꯃꯔꯝꯗꯗꯤ ꯌꯥꯝ ꯈꯪꯉꯤꯅꯦ. ꯍꯣꯏ, ꯍꯌꯦꯡ ꯀꯣꯟꯅ ꯋꯥꯔꯤ ꯃꯈꯥ ꯆꯠꯊꯔꯁꯤ. ꯉꯁꯤꯒꯤꯗꯤ ꯊꯝꯃꯦ. ꯍꯣꯏ, ꯊꯝꯃꯨ. ꯀꯣꯜ ꯊꯝꯅꯈ꯭ꯔꯕ ꯃꯇꯨꯡ ꯆꯤꯡꯁꯥꯡ ꯁꯣꯔ ꯑꯃ ꯁꯥꯡꯅ ꯍꯣꯟꯗꯣꯔꯛꯂꯒ ꯇꯞꯅ ꯃꯆꯤꯟꯅ ꯁꯣꯜꯂꯛꯂꯤ. ꯃꯁꯤꯒꯤ ꯃꯤꯁꯤꯗꯤ ꯃꯥꯅ ꯈꯪꯗꯕ ꯎꯗꯕ ꯑꯝꯇ ꯍꯦꯛ ꯂꯩꯇꯦ. ꯉꯁꯥꯏ ꯆꯤꯡꯂꯩꯅ ꯗꯥꯊꯣꯏ ꯀꯥꯏꯅꯒ ꯀꯧꯔꯛꯄꯗꯣ ꯑꯃꯨꯛ ꯅꯤꯡꯁꯤꯡꯂꯛꯂꯤ. ꯅꯨꯡꯁꯤ ꯃꯤꯅꯣꯛ ꯑꯃ ꯅꯣꯛꯂꯗꯨꯅꯒ ꯁꯣꯟꯂꯛꯂꯤ. ꯆꯍꯤ ꯁꯨꯗ꯭ꯔꯤꯕ ꯑꯩꯁꯤ ꯃꯗꯨꯒꯤ ꯅꯣꯏꯗꯨꯅ
ꯅꯨꯡꯁꯤꯕꯒꯤ ꯏꯔꯣꯜ ꯅꯨꯡꯗꯦꯜ ꯐꯟꯗꯧꯔꯦ ꯍꯦꯂꯦꯅꯥꯒ ꯁꯨꯔꯕꯂꯥꯒꯗꯣ ꯈꯜꯂꯤ ꯈꯜꯂꯤ ꯀ꯭ꯂꯥꯁꯔꯨꯝ ꯇꯝꯅ ꯂꯥꯛꯂꯤ ꯋꯥꯔꯤꯁꯨ ꯁꯥꯟꯅꯔꯤ ꯑꯩꯗꯤ ꯀꯃꯥꯏꯅ ꯇꯧꯅꯤ ꯁꯤꯗꯤ ꯌꯨꯍꯦꯟꯕꯅꯦ ꯃꯥꯜꯀꯂꯝꯅꯦ ꯌꯥꯏꯆꯦꯗꯦ ꯑꯍꯨꯝꯁꯤꯒꯤ ꯃꯅꯨꯡꯁꯤꯗ ꯀꯔꯝꯕ ꯈꯟꯗꯣꯏꯅꯣ ꯈꯪꯗ꯭ꯔꯤꯉꯩꯁꯤꯗ ꯁꯨꯌꯦꯟ ꯁꯅꯥꯗꯨꯁꯨ ꯑꯃꯨꯛ ꯌꯧꯁꯤꯜꯂꯛꯏ ꯑꯇꯩꯗꯤ ꯀꯥꯟꯅꯔꯔꯣꯏ ꯁꯨꯌꯦꯟ ꯁꯅꯥꯗꯣ ꯑꯣꯏꯅ ꯇꯧꯔꯣ ꯑꯁ ꯑꯇꯩꯗꯨꯁꯨ ꯂꯣꯏ ꯐꯖꯕꯅꯤꯗ ꯍꯣꯏ ꯐꯖꯕꯩ ꯋꯥꯕꯨꯗꯤ ꯃꯣꯏꯅ ꯁꯨꯌꯦꯟꯗꯒꯤ ꯍꯦꯜꯂꯤ ꯁꯛꯇ ꯅꯠꯇꯦꯗ ꯍꯦꯜꯂꯤꯁꯦ ꯁꯛ ꯀꯥꯛꯄ ꯃꯤ ꯎꯁꯤꯠꯇꯕꯁꯨ ꯃꯣꯏꯅ ꯊꯤ ꯍꯦꯜꯂꯤ ꯅꯨꯄꯥ ꯃꯥꯟꯕꯁꯨ ꯍꯦꯟꯗ꯭ꯔꯣ ꯑꯗꯨꯅꯦ ꯑꯗꯒꯤ ꯁꯨꯌꯦꯟ ꯁꯅꯥꯁꯨ ꯀꯥꯏꯗꯩꯅꯣ ꯅꯨꯡꯁꯤꯕ ꯑꯝꯇ ꯌꯥꯎꯔꯤ ꯑꯗꯨ ꯑꯣꯏꯔꯒꯅ ꯁꯨꯌꯦꯟꯗꯣ ꯑꯣꯏꯅ ꯇꯧꯔꯣꯗꯅ ꯌꯨꯍꯦꯟꯕ ꯍꯣꯏ ꯀꯥꯡꯕꯨꯗꯨꯗꯤ ꯑꯟꯖꯂꯤ ꯍꯣꯏ ꯀꯥꯡꯕꯨꯅ ꯀꯣꯏꯔꯝꯕꯁꯨ ꯌꯥꯏ ꯁꯨꯔꯕꯂꯥ ꯃꯌꯥꯒ ꯏꯍꯤ ꯍꯤꯒꯠꯇꯨꯅ ꯑꯩꯒꯤ ꯋꯥꯗꯤ ꯂꯣꯏꯅꯃꯛ ꯍꯦꯛ ꯀꯣꯏꯕ ꯐꯪꯂꯗꯤ ꯅꯨꯡꯉꯥꯏꯗꯧꯅꯤ ꯁꯤꯅꯤ ꯏꯔꯥꯡꯗꯤ ꯃꯩꯅꯤꯅꯦ ꯅꯪꯁꯨ ꯑꯅꯤꯗꯣ ꯁꯨꯝ ꯂꯥꯛꯄꯅ ꯀ꯭ꯂꯥꯁꯔꯨꯝꯁꯨ ꯌꯧꯔꯗꯨꯅ ꯃꯅꯨꯡꯗ ꯆꯪꯂꯛꯂꯤ ꯍꯦꯂꯦꯅꯥꯁꯨ ꯍꯦꯛ ꯆꯪꯂꯛꯄꯒ ꯆꯤꯡꯁꯥꯡꯒꯤ ꯃꯅꯥꯛꯇ ꯐꯠ ꯐꯝꯖꯤꯟꯗꯨꯅ ꯍꯥꯏꯔꯛꯂꯤ ꯀꯩꯗꯧꯔꯦ ꯉꯔꯥꯡ ꯂꯥꯛꯇ꯭ꯔꯤꯗꯦ ꯆꯤꯡꯁꯥꯡꯗꯣ ꯍꯩꯅꯤꯡꯗꯅ ꯍꯦꯂꯦꯅꯥ ꯁꯥꯎꯔꯅꯨ ꯑꯩꯗꯣ ꯊꯕꯛ ꯑꯃ ꯂꯩꯔꯕ ꯑꯗꯨꯒ ꯅꯪꯒꯤ ꯅꯝꯕꯔ ꯂꯩꯇꯕꯗꯨꯗ ꯍꯥꯏꯗꯣꯔꯛꯄ ꯐꯔꯛ ꯇꯥꯔꯕ ꯍꯦꯂꯦꯅꯥ ꯇꯟꯖꯥ ꯐꯪꯂꯤꯉꯩꯗꯨꯗ ꯅꯝꯕꯔ ꯂꯧꯍꯧꯔꯒꯦ ꯈꯟꯗꯨꯅ ꯀꯩꯗꯧ ꯁꯥꯎꯗꯣꯏꯅꯣ ꯁꯥꯎꯗꯦꯗ ꯑꯗꯨ ꯅꯝꯕꯔꯗꯤ ꯄꯤꯅꯁꯦ ꯁꯨꯃꯥꯏꯅ ꯊꯧꯗꯣꯛ ꯊꯣꯛꯂꯛꯑꯒ ꯅꯨꯡꯉꯥꯏꯇꯦꯕ ꯄꯤꯅꯗ꯭ꯔꯁꯨ ꯌꯥꯅꯤꯗ ꯍꯦꯂꯦꯅꯥꯗꯣ ꯅꯨꯡꯉꯥꯏꯇꯕ ꯁꯥꯔꯗꯨꯅ ꯉꯔꯥꯡꯁꯨ ꯂꯥꯛꯀꯅꯤ ꯍꯥꯏꯕꯗꯨꯗ ꯐꯅ ꯀꯨꯏꯔꯦ ꯉꯥꯏꯕ ꯂꯩꯁꯥꯕꯤ ꯃꯆꯥ ꯑꯩꯅ ꯃꯤ ꯃꯃꯥꯡꯗꯨꯗ ꯀꯌꯥꯝ ꯏꯀꯥꯏ ꯑꯩꯉꯣꯟꯗ ꯅꯪꯒꯤ ꯅꯝꯕꯔ ꯂꯩꯔꯝꯕ ꯑꯣꯏꯔꯝꯃꯗꯤ ꯑꯩꯅꯁꯨ ꯇꯧꯔꯛꯀꯗꯕꯗꯣ ꯂꯩꯇ꯭ꯔꯕꯅꯤꯅ ꯇꯧꯔꯛꯇ꯭ꯔꯤ ꯌꯨꯝꯗꯁꯨ ꯕꯕꯥꯒ ꯏꯃꯥꯒꯅ ꯌꯥꯝ ꯉꯥꯡꯉꯤ ꯆꯤꯡꯁꯥꯡ ꯍꯥꯟꯅꯗꯧꯅ ꯇꯧꯗ꯭ꯔꯤ ꯌꯥꯝ ꯍꯣꯡꯂꯤ ꯑꯗꯨꯅ ꯃꯥꯅ ꯑꯁꯣꯏꯕ ꯊꯕꯛ ꯑꯃ ꯇꯧꯔꯨꯕ ꯑꯣꯏꯕꯅ ꯅꯨꯡꯉꯥꯏꯔꯛꯇ꯭ꯔꯗꯨꯅ ꯃꯤꯅꯨꯡꯁꯤ ꯎꯠꯄ ꯑꯣꯏꯅ ꯃꯥꯒꯤ ꯅꯝꯕꯔꯗꯨ ꯄꯤꯔꯒꯦ ꯈꯟꯗꯨꯅ ꯍꯥꯏꯔꯛꯂꯤ ꯐꯔꯦ ꯅꯝꯕꯔ ꯍꯥꯏꯔꯛꯑꯒꯦ ꯁꯦꯞ ꯇꯧꯁꯤꯜꯂꯣ ꯍꯦꯂꯦꯅꯥ ꯍꯔꯥꯎꯅ ꯕ꯭ꯂꯦꯖꯔ ꯄꯣꯀꯦꯠꯇꯒꯤ ꯃꯣꯕꯥꯏꯜꯗꯨ ꯂꯧꯊꯣꯔꯛꯂꯤ ꯇꯟꯖꯥꯗꯨꯗ ꯁꯨꯌꯦꯟ ꯁꯅꯥꯒ ꯆꯤꯡꯅꯩꯒꯁꯨ ꯅꯣꯛꯑ ꯅꯣꯛꯑꯒ ꯆꯪꯂꯛꯇꯨꯅ ꯃꯈꯣꯏꯅ ꯐꯝꯂꯤꯕꯗꯨꯒꯤ ꯍꯦꯛ ꯃꯅꯥꯛꯇꯨꯗ ꯐꯝꯊꯔꯛꯂꯤ ꯆꯤꯡꯁꯥꯡꯁꯨ ꯐꯝꯂꯛꯂꯤꯕ ꯑꯅꯤꯗꯨꯗ ꯃꯤꯠꯇꯨ ꯐꯜꯂꯞ ꯌꯦꯡꯂꯤ ꯑꯅꯤꯗꯨꯁꯨ ꯃꯈꯣꯏꯒꯤ ꯊꯣꯛꯄ ꯋꯥꯔꯤ ꯁꯥꯟꯅꯔꯤ ꯆꯤꯡꯂꯤ ꯅꯣꯛꯈꯤ ꯅꯣꯛꯈꯤꯒ ꯇꯧꯔꯗꯨꯅ ꯅꯪꯁꯨ ꯂꯣꯏꯅꯕ ꯌꯥꯝ ꯅꯨꯡꯉꯥꯏ ꯅꯪꯁꯨ ꯅꯨꯡꯉꯥꯏꯔꯤꯁꯤꯗꯤ ꯁꯥꯟꯅꯔꯤꯕ ꯋꯥꯔꯤꯗꯨꯗ ꯃꯔꯝ ꯆꯥꯗꯅ ꯆꯤꯡꯁꯥꯡꯗꯣ ꯈꯣꯏꯗꯧ ꯁꯧꯒꯠꯂꯛꯂꯤ ꯍꯦꯂꯦꯅꯥꯅ ꯅꯝꯕꯔꯗꯣ ꯍꯥꯏꯔꯛꯑꯣ ꯉꯥꯏꯔꯤ ꯆꯤꯡꯁꯥꯡ ꯁꯥꯎꯅꯤꯡꯕꯗ ꯐꯥꯖꯤꯟꯗꯨꯅ ꯍꯣꯏ ꯑꯁꯤ ꯍꯥꯏꯗꯨꯅ ꯃꯥꯒꯤ ꯃꯣꯕꯥꯏꯜ ꯅꯝꯕꯔꯗꯣ ꯍꯥꯏꯔꯝꯂꯤ ꯍꯦꯂꯦꯅꯥ ꯏꯔꯥꯡ ꯄꯨꯕ ꯃꯤꯅꯣꯛ ꯅꯣꯛꯂꯗꯨꯅ ꯗꯥꯊꯣꯏ ꯍꯥꯏꯅ ꯁꯦꯞ ꯇꯧꯔꯒꯦꯀꯣ ꯃꯥꯜꯀꯂꯝ ꯍꯣꯏꯅꯁꯨ ꯀꯧꯕꯅꯤꯅ ꯍꯦꯂꯦꯅꯥꯅ ꯉꯥꯡꯂꯤꯕꯗꯣ ꯃꯃꯥꯡꯗ ꯐꯝꯂꯤꯕꯤ ꯆꯤꯡꯂꯩꯅꯁꯨ ꯇꯥꯔꯝꯂꯤ ꯁꯥꯎꯅꯤꯡꯕꯁꯨ ꯐꯥꯎꯔꯤꯕ ꯑꯗꯨ ꯇꯥꯕꯗ ꯆꯤꯡꯁꯥꯡ ꯍꯣꯏꯒꯤ ꯍꯦꯛ ꯃꯇꯨꯡꯗ ꯐꯝꯂꯤꯕ ꯌꯥꯏꯖꯦꯠꯇꯤ ꯍꯦꯂꯦꯅꯥꯒꯤ ꯋꯥꯍꯩꯗꯨ ꯇꯥꯕꯗ ꯁꯤꯖꯅꯤꯡꯕ ꯍꯥꯏꯕꯗꯨ ꯌꯧꯔꯕꯅꯤ ꯍꯦꯂꯦꯅꯥꯁꯨ ꯃꯈꯥ ꯇꯥꯅ ꯍꯥꯏꯔꯛꯂꯤ ꯇꯧꯔꯦ ꯗꯥꯊꯣꯏ ꯍꯥꯏꯅ ꯆꯤꯡꯁꯥꯡꯅ ꯑꯩꯅ ꯅꯪꯉꯣꯟꯗ ꯍꯟꯕꯁꯨ ꯅꯠꯇꯦ ꯑꯗꯨꯅ ꯇꯧꯒꯅꯨ ꯁꯦꯝꯗꯣꯛ ꯑꯗꯨ ꯑꯣꯏꯔꯁꯨ ꯑꯩꯈꯣꯏ ꯃꯥꯒ ꯅꯣꯏ ꯃꯥꯒꯅꯗꯤ ꯅꯪꯅ ꯊꯥ ꯈꯔ ꯍꯜꯂꯦꯅ ꯍꯥꯏꯗꯨꯗꯤ ꯆꯤꯡꯁꯥꯡ ꯃꯥꯟꯅꯕ ꯇꯟꯗꯨꯅ ꯃꯈꯥ ꯇꯥꯅ ꯀꯔꯤꯁꯨ ꯈꯨꯝꯂꯛꯇ꯭ꯔꯤ ꯑꯗꯨꯕꯨ ꯍꯦꯂꯦꯅꯥꯗꯤ ꯑꯗꯨꯃꯛ ꯃꯈꯥ ꯇꯥꯗꯨꯅ ꯈꯣꯟꯖꯦꯜꯒꯗꯨ ꯈꯤꯇꯪ ꯍꯧꯔꯞ ꯃꯅꯥꯛ ꯅꯛꯄꯗ ꯂꯩꯔꯤꯕꯁꯤꯡꯗꯨꯗ ꯇꯥꯅꯕ ꯃꯑꯣꯡꯗ ꯍꯥꯏꯔꯛꯂꯤ ꯑꯩꯈꯣꯏꯗꯁꯨ ꯅꯣꯡꯇ ꯀꯣꯏꯊꯣꯔꯛꯑꯣꯀꯣ ꯑꯩꯈꯣꯏ ꯃꯥꯅ ꯅꯪꯗ ꯍꯪꯂꯩꯔꯦꯕ ꯍꯦꯂꯦꯅꯥꯒꯤ ꯃꯑꯣꯡꯗꯨꯗ ꯍꯥꯟꯅꯗꯒꯤ ꯈꯔꯒ ꯁꯥꯎꯅꯤꯡ ꯂꯩꯔꯤꯕ ꯆꯤꯡꯁꯥꯡꯗꯤ ꯏ ꯐꯖꯅ ꯀꯥꯔꯤ ꯑꯗꯨꯕꯨ ꯃꯥ ꯑꯁꯥꯎꯕꯗꯨ ꯊꯣꯛꯂꯝꯗꯦ ꯋꯥ ꯂꯥꯡꯉꯥꯡꯗ ꯇꯨꯃꯤꯟ ꯂꯩꯔꯤ ꯍꯦꯂꯦꯅꯥꯅ ꯉꯥꯡꯂꯤꯕ ꯋꯥꯉꯥꯡꯗꯣ ꯌꯥꯝ ꯅꯛꯅꯕ ꯏꯃꯨꯡꯒꯤ ꯃꯑꯣꯡꯗꯅꯤ ꯍꯣꯏ ꯅꯛꯅꯗꯦ ꯍꯥꯏꯕꯗꯤ ꯌꯥꯔꯣꯏ ꯍꯦꯂꯦꯅꯥꯒꯤ ꯃꯃꯥ ꯚꯤꯅꯣꯒ ꯆꯤꯡꯁꯥꯡꯒꯤ ꯃꯃꯥ ꯍꯦꯃꯥꯕꯇꯤꯒ ꯌꯥꯝ ꯂꯨꯅꯃꯛ ꯅꯠꯇ꯭ꯔꯕꯁꯨ ꯃꯇꯥ ꯁꯥꯟꯅꯩ ꯑꯗꯨꯏꯁꯨ ꯃꯊꯛꯇ ꯃꯄꯥ ꯁꯣꯕꯥꯁꯨ ꯁ꯭ꯀꯨꯜ ꯑꯁꯤꯒꯤ ꯄ꯭ꯔꯤꯟꯁꯤꯄꯜ ꯑꯣꯏꯅ ꯂꯩꯕꯅꯤ ꯊꯧꯗꯣꯛ ꯋꯥꯊꯣꯛ ꯑꯃ ꯊꯣꯛꯂꯛꯄ ꯃꯇꯝꯗ ꯑꯃꯅ ꯑꯃꯒꯤ ꯆꯤꯊꯅꯕ ꯌꯥꯗ꯭ꯔꯕ ꯃꯤꯁꯛ ꯉꯥꯛꯇꯅꯤ ꯍꯦꯂꯦꯅꯥꯒꯤ ꯋꯥꯍꯩꯗꯨ ꯇꯥꯕꯗ ꯃꯌꯥꯝꯗꯨ ꯏꯉꯛ ꯉꯛꯅ ꯑꯃꯒ ꯌꯦꯡꯅꯩ ꯌꯦꯡꯅꯐꯝꯁꯨ ꯊꯣꯛꯄꯅꯤ ꯃꯁꯤꯒꯤ ꯋꯥꯔꯤꯁꯤ ꯅꯣꯡꯇ ꯍꯦꯂꯦꯅꯥꯅ ꯍꯥꯏꯈꯤꯕ ꯂꯩꯇꯦ ꯍꯥꯏꯗ꯭ꯔꯤꯕꯒꯤ ꯃꯔꯝꯗꯤ ꯑꯇꯩ ꯀꯔꯤꯒꯤꯁꯨ ꯅꯠꯇꯦ ꯃꯥꯅ ꯑꯗꯨꯒꯤ ꯋꯥꯗꯨ ꯍꯦꯛ ꯍꯥꯏꯔꯕꯗ ꯉꯥꯡꯂꯣꯏ ꯈꯪꯗꯕ ꯆꯤꯡꯁꯥꯡꯅ ꯇꯊꯤ ꯆꯩꯔꯛꯀꯅꯤ ꯈꯪꯕꯒꯤ ꯍꯥꯏꯗꯕꯅꯤ ꯑꯗꯨꯕꯨ ꯆꯤꯡꯁꯥꯡꯒꯤ ꯍꯣꯡꯂꯛꯂꯤꯕ ꯃꯑꯣꯡꯗꯨꯅ ꯀꯔꯤꯁꯨ ꯇꯧꯔꯛꯑꯔꯣꯏ ꯈꯟꯗꯨꯅ ꯍꯥꯏꯔꯤꯕꯅꯤ ꯁꯣꯝꯗ ꯆꯤꯡꯂꯩꯁꯨ ꯃꯅꯥꯀꯣꯡ ꯊꯥꯡꯒꯠꯇꯨꯅ ꯆꯤꯡꯁꯥꯡꯅ ꯀꯔꯤ ꯄꯥꯎꯈꯨꯝ ꯄꯤꯔꯛꯄ ꯍꯥꯏꯅ ꯉꯥꯏꯔꯤ ꯑꯗꯨꯕꯨ ꯆꯤꯡꯁꯥꯡꯗꯤ ꯀꯔꯤꯒꯨꯝꯕ ꯑꯝꯇ ꯍꯥꯏꯔꯛꯈꯤꯗ꯭ꯔꯦ ꯍꯦꯂꯦꯅꯥꯁꯨ ꯃꯈꯥ ꯇꯥꯗꯨꯅ ꯑꯗꯨꯃꯛ ꯍꯥꯏꯔꯛꯂꯤ ꯃꯃꯥ ꯕꯕꯥ ꯍꯥꯏꯗꯤ ꯀꯩꯁꯨ ꯑꯅꯥ ꯑꯌꯦꯛ ꯌꯥꯎꯗꯦꯀꯣ ꯆꯤꯡꯁꯥꯡ ꯃꯆꯤꯟꯅ ꯊꯣꯛꯅ ꯍꯥꯏꯗ꯭ꯔꯕꯁꯨ ꯋꯥꯈꯜꯗꯗꯤ ꯃꯗꯨꯝ ꯇꯨꯃꯤꯟ ꯈꯜꯂꯤ ꯀꯩ ꯂꯥꯏꯑꯣꯛꯅꯔꯖꯥꯠꯅꯣꯅꯦ ꯁꯤꯒꯤ ꯁꯛꯇꯤ ꯃꯥꯟꯕꯁꯤꯕꯣ ꯑꯣꯟꯊꯣꯛ ꯍꯩꯅꯈꯤꯗ꯭ꯔꯦ ꯍꯥꯏꯋꯥꯅꯦ ꯌꯥꯎꯗꯦ ꯍꯥꯏꯔꯣ ꯆꯤꯡꯁꯥꯡ ꯁꯥꯎꯅꯤꯡꯕꯗꯨ ꯐꯥꯖꯤꯟꯅꯕ ꯍꯣꯠꯅꯕꯗ ꯀꯔꯤꯒꯨꯝꯕ ꯋꯥꯍꯩ ꯑꯃꯠꯇ ꯃꯆꯤꯟꯗꯒꯤ ꯊꯣꯔꯛꯈꯤꯗ꯭ꯔꯦ ꯍꯦꯂꯦꯅꯥꯁꯨ ꯃꯥꯅ ꯍꯪꯂꯤꯕ ꯉꯥꯡꯂꯤꯕ ꯃꯌꯥꯝꯗꯣ ꯆꯤꯡꯁꯥꯡꯅ ꯀꯔꯤꯃꯠꯇ ꯈꯨꯝꯂꯛꯇ꯭ꯔꯕꯗꯨꯗꯗꯤ ꯏ ꯀꯥꯔꯤ ꯑꯗꯨꯏꯁꯨ ꯃꯊꯛꯇ ꯃꯌꯥꯝ ꯃꯥꯡꯗ ꯂꯤꯅꯔꯤꯒꯤ ꯃꯇꯥꯒꯨꯝ ꯍꯥꯏꯔꯨꯕꯒ ꯑꯣꯏꯕꯅꯦ ꯈꯣꯏꯗꯧꯗꯨ ꯁꯥꯎꯅꯤꯡꯂꯤ
Ngasayda mana thagatuna tariba jingleido tanja menja icha chatana phatmaning onthoraktuna hairakli. Dathoi, ngarangi jacket to sukraba. Mathong maram khangda tanja menja yengda khangawda hairakliba jinglegi wadu dabada jingsangdi khangpre khangli. Hanandagi sawningduna leibaga tanja chadaba jinglegi wangangdudana amake hena phathaba ngamlakri mihuldu kangnakli. Mayamdu se ingangakna jinglei dengli Helena sungakna. Koiba, koigi jacket no haisa. Jinglei suphat khumnakli. Ainane magi jacket na wadu mapung phana haiba loidringai jingsang du songna. Jingsang na dumna lawro paduda jinglei so khangpre khangi. Jingsang sauna jinglei don sinduna. Kaino ha mathong maram khangdaba mayam maming mangsa hairuba. Jinglei so nipa sege maung seda pakhatkri. Marai tali taliga. Nati ai ninga. Handak so wadu haiba loiba nangdi jingsang na phathatuna. Nachina do yam kali do gaigino. Minangang ba khudeng sumkhom do ge tawrisi gaigino ba. Helena so mating pang silakli. Ibema nang ama nasak tire mati phibam chadri matik tuga ikai basu khangdene. Mayam do jinglei de yenglaga noksin birak pa sayawri. Adubu yeziti tawriba maong sida sawning bana loiri. Soyen sana so jinglei gi khallaga nungai jadi. Helena makha tarduna usitana hairakli. School sida nang nang no tawba kana yawge yengom ta. Nasak hairing pham khangde spek athaba dumaga phibam haire okpine ga dawrne. Asi haiduna karimna dunaga nokli. Atopa mahairoi kharana so noksalakli. Jinglei ikai bana mamai mamitu bang bang sagalakli. Mapi rasu chelakli. Ma handakti hana dauna onsina duna khanamba so tasingna dawgi khandri. Mayamna karimna duna noksilakpadu daba ngamlaktraduna phuk haukalaga mapana chenthoki. Mana jenki badu uraga Helena du noklega. Yengone jelini na tawrise noiri kono isiga. Surbala sumanting pangsilakli. Earthquake to ai sini. Ani dukan naga nokli soyen sana so mayam da hanning lamda phok hawgalaga jinglei ki matung inaki. Pinky so hawgatuna tanagi tawbani. Adubu Angelina Pinky khodangdo ta pharga khami. Suyen jakrabani nane akhoi nina sida irangi phibam sengga chatlase. Hoi paktaba wa ga hairadine hekta phugai ge ngasidi. Angelina tumin layo haibagom ingit tawragli. Pinky sa tumin laikri. Jingsang sunungai tana jinglei ni chen khibadu yeng hauri. Mamana bagi magun phajana khanglaba yaijit so phamlambadagi tamna hawgalaklaga jingsangi mangda leptuna yamong hadana hairakli. Thignal da dainaba ngamdraga nasikhongda dainaribani ne. Wahai sikak hairamnaga yaijit so mapana thokre.